ꯃꯌꯥꯝ ꯄꯨꯝꯅꯃꯛ Sanskrit spoken class ꯇꯔꯥꯝ ꯅꯣꯛꯆꯔꯤ. Sanskrit se ꯑꯩꯈꯣꯏꯅ ꯑꯃꯨꯛꯇ ꯁꯤꯟꯅꯗꯕꯅꯤꯅ ꯌꯥꯝ ꯂꯨꯅ ꯊꯣꯛꯄꯒꯤ ꯋꯥꯅꯤ. ꯅꯣꯡꯃꯒꯤ ꯋꯥꯍꯩ ꯑꯃꯃꯝ ꯑꯅꯤ ꯑꯅꯤ ꯐꯥꯖꯤꯜꯂꯒꯗꯤ ꯃꯃꯩꯗ ꯏꯔꯥꯏ ꯂꯥꯏꯔꯛꯀꯅꯤ. ꯁꯟꯙꯤ ꯑꯃ ꯍꯩꯕ ꯆꯪꯉꯤ. ꯑꯗꯨꯗꯒꯤ ꯋꯥꯍꯩ ꯐꯥꯕ ꯆꯪꯉꯤ. ꯑꯗꯨꯒꯤ ꯃꯇꯨꯡꯗꯒꯤꯗꯤ ꯌꯥꯝ ꯂꯥꯏꯔꯅꯤ. ꯁꯟꯙꯤꯗꯤ ꯃꯔꯨꯑꯣꯏꯕ ꯕꯦꯁꯤꯛ ꯔꯨꯜ ꯈꯔꯗꯤ ꯁꯨꯇ꯭ꯔ ꯈꯔꯗꯤ ꯑꯥꯔꯊ ꯈꯪꯗ ꯌꯥꯗꯦ. ꯁꯤꯗ ꯌꯦꯡꯉꯁꯤ. ꯑꯍꯝ ꯍꯥꯏꯁꯦ ꯃꯅꯤꯄꯨꯔꯤꯗ ꯏꯪꯂꯤꯁꯇꯅ ꯑꯥꯏ ꯍꯥꯏꯔꯦ. ꯃꯅꯤꯄꯨꯔꯤꯗ ꯑꯩꯁꯨ ꯍꯥꯏ ꯑꯩꯅꯁꯨ ꯍꯥꯏ. ꯃꯅꯤꯄꯨꯔꯤꯗ ꯑꯅꯤ ꯊꯣꯛꯅ ꯁꯤꯟꯅꯩ. ꯁꯤꯅ ꯁꯕꯖꯦꯛ ꯑꯣꯏꯕ. ꯑꯅꯤꯁꯨꯕꯁꯤꯅ ꯕꯨ ꯇꯥꯕ. ꯃꯥꯝ ꯍꯥꯏꯁꯤꯅ ꯑꯩꯕꯨ. ꯏꯪꯂꯤꯁꯇꯗꯤ ꯃꯤ ꯍꯥꯏꯔꯦ. ꯁꯤꯅ ꯑꯣꯕꯖꯦꯛ ꯍꯥꯏꯔ ꯈꯪꯅꯩ. ꯏꯪꯂꯤꯁꯇꯗꯤ ꯏꯪꯂꯤꯁ ꯒ꯭ꯔꯥꯃꯥꯔꯗꯗꯤ ꯑꯣꯕꯖꯦꯛ ꯐꯣꯝꯅꯤ. ꯁꯕꯖꯦꯛ ꯍꯥꯏꯁꯤꯅ ꯊꯕꯛ ꯇꯧꯔꯤꯕꯗꯣ. ꯑꯩ ꯆꯥꯛ ꯆꯥꯏ. ꯆꯥꯛ ꯀꯅꯥ ꯆꯥꯏꯅꯣ? ꯑꯩꯅ. ꯁꯤꯕꯨꯅ ꯁꯕꯖꯦꯛ ꯀꯧꯏ. ꯃꯥꯅ ꯑꯩꯕꯨ ꯎꯏ. ꯃꯥꯅ ꯑꯩꯕꯨ ꯀꯧꯏ ꯍꯥꯏꯔꯦ. ꯁꯤꯗꯗꯤ ꯑꯣꯕꯖꯦꯛꯅꯤ. ꯚꯥꯔꯕꯀꯤ ꯃꯇꯨꯡꯗ ꯂꯩꯔꯦ. ꯑꯗꯨꯅ ꯑꯣꯕꯖꯦꯛ ꯀꯧꯏ. ꯑꯩꯕꯨ ꯍꯥꯏꯅ ꯕꯨ ꯇꯥꯔꯛꯄꯁꯦ ꯁꯤ ꯑꯣꯕꯖꯦꯛ ꯀꯧꯏ ꯃꯅꯤꯄꯨꯔꯤꯗ. ꯑꯗꯩꯗꯤ ꯃꯌꯥ ꯍꯥꯏꯁꯤꯗꯤ ꯄꯦꯁꯤꯞ ꯐꯣꯝꯗ ꯁꯤꯟꯅꯩ. ꯕꯥꯏ ꯃꯤ ꯍꯥꯏꯕꯅꯤ. ꯄꯦꯁꯤꯞ ꯍꯥꯏꯁꯦ ꯑꯩꯈꯣꯏ ꯃꯅꯤꯄꯨꯔꯤꯗ ꯄꯦꯁꯤꯞ ꯂꯩꯇꯦ. ꯁꯪꯁꯀ꯭ꯔꯤꯠꯇ ꯄꯦꯁꯤꯞꯕꯨ ꯀꯔꯃ ꯋꯥꯆ꯭ꯌ ꯍꯥꯏꯔ ꯈꯪꯅꯩ. ꯑꯦꯛꯇꯤꯞ ꯚꯣꯏꯁꯁꯤꯅ ꯀꯔꯇ꯭ꯔꯤ ꯋꯥꯆ꯭ꯌ ꯍꯥꯏꯔ ꯈꯪꯅꯩ. ꯑꯩꯈꯣꯏ ꯃꯅꯤꯄꯨꯔꯤꯗꯗꯤ ꯑꯦꯛꯇꯤꯞ ꯄꯦꯁꯤꯞ ꯍꯥꯏꯕꯁꯨ ꯂꯩꯇꯦ. ꯑꯦꯛꯇꯤꯞ ꯚꯣꯏꯁ ꯈꯛꯇ ꯂꯩ. ꯄꯦꯁꯤꯞ ꯚꯣꯏꯁꯇ ꯑꯦꯛꯇꯤꯞ ꯚꯣꯏꯁꯇ ꯁꯕꯖꯦꯛꯅ ꯍꯥꯟꯅ ꯏꯒꯅꯤ. ꯚꯥꯔꯕ ꯂꯩꯔꯅꯤ. ꯑꯣꯕꯖꯦꯛ ꯂꯥꯛꯑꯅꯤ. ꯑꯗꯩ ꯃꯊꯪ ꯑꯇꯩ ꯂꯥꯛꯇꯣꯏꯅꯤ. ꯑꯗꯣ ꯁꯕꯖꯦꯛꯇꯨꯅ ꯍꯥꯟꯅ ꯏꯔꯒꯅ ꯑꯦꯛꯇꯤꯞ. ꯑꯗꯩ ꯑꯣꯕꯖꯦꯛ ꯂꯩꯔꯤꯗꯣ ꯑꯗꯨꯅ ꯍꯥꯟꯅ ꯏꯔꯒꯅ ꯑꯗꯨꯅ ꯄꯦꯁꯤꯞ. ꯄꯦꯁꯤꯞ ꯏꯕ ꯃꯇꯝꯗꯗꯤ ꯚꯥꯔꯕꯀꯤ ꯐꯣꯝꯗꯣ, ꯀ꯭ꯔꯤꯌꯥꯒꯤ ꯐꯣꯝꯗꯣ ꯊꯨꯒꯥꯏꯔꯛꯑꯅꯤ, ꯃꯥꯟꯅꯔꯔꯣꯏ. ꯑꯗꯨꯅ ꯑꯦꯛꯇꯤꯞ ꯍꯥꯏꯕ ꯑꯃꯅꯦ, ꯄꯦꯁꯤꯞ ꯍꯥꯏꯕ ꯑꯃꯅꯦ, ꯇꯣꯉꯥꯟꯅ ꯑꯅꯤ ꯊꯣꯛꯅ ꯂꯩ. ꯏꯪꯂꯤꯁꯇꯁꯨ ꯂꯩ, ꯁꯪꯁꯀ꯭ꯔꯤꯠꯇꯁꯨ ꯂꯩ, ꯍꯤꯟꯗꯤꯗꯁꯨ ꯂꯩ. ꯑꯩꯈꯣꯏ ꯃꯅꯤꯄꯨꯔꯤꯗꯗꯤ ꯑꯦꯛꯇꯤꯞ ꯄꯦꯁꯤꯞ ꯍꯥꯏꯕꯁꯨ ꯂꯩꯇꯦ. ꯑꯦꯛꯇꯤꯞ ꯈꯛꯇ ꯁꯤꯟꯅꯩ, ꯄꯦꯁꯤꯞ ꯁꯤꯟꯅꯗꯦ. ꯀꯔꯤ ꯃꯔꯝꯒꯤꯅꯣ ꯍꯥꯏꯕꯨ ꯚꯥꯔꯕꯀꯤ ꯐꯣꯝꯅꯤ ꯑꯦꯛꯇꯤꯞ ꯄꯦꯁꯤꯞ ꯍꯥꯏꯁꯦ. ꯑꯗꯨꯗꯒꯤ ꯁꯕꯖꯦꯛꯇꯨꯅ ꯃꯔꯨ ꯑꯣꯏꯅ ꯂꯧꯔꯤꯕ꯭ꯔꯥ ꯅꯠꯇ꯭ꯔꯒ ꯑꯣꯕꯖꯦꯛꯇꯨꯅ ꯃꯔꯨ ꯑꯣꯏꯅ ꯂꯧꯔꯤꯕ꯭ꯔꯥ ꯍꯥꯏꯁꯦ ꯑꯗꯨꯗꯩ ꯈꯪꯗꯣꯏꯅꯦꯕ. ꯚꯥꯔꯕꯀꯤ ꯐꯣꯝꯗꯨꯗꯒꯤ ꯀꯔꯤꯅꯣ ꯃꯥꯅ ꯏꯝꯐꯦꯁꯤꯁ ꯄꯤꯅꯤꯡꯉꯤꯗꯣ ꯍꯥꯏꯕꯗꯣ ꯁꯦꯟꯇꯦꯟꯁ ꯀꯟꯁꯇ꯭ꯔꯛꯁꯟꯗꯨꯒꯤ ꯃꯇꯨꯡ ꯏꯟꯅ. ꯑꯗꯣ ꯑꯩꯈꯣꯏ ꯃꯅꯤꯄꯨꯔꯤꯗꯗꯤ ꯚꯥꯔꯕꯀꯤ ꯐꯣꯝꯗꯣ ꯍꯣꯡꯗꯦ. ꯃꯊꯪ ꯃꯅꯥꯎ ꯀꯥꯏꯔꯒ ꯊꯝꯕꯗꯤ ꯌꯥꯏ. ꯑꯩ ꯆꯥꯛ ꯆꯥꯏ ꯍꯥꯏꯔꯁꯨ ꯌꯥꯏ. ꯆꯥꯛ ꯑꯩ ꯆꯥꯏ. ꯆꯥꯛ ꯆꯥꯏ ꯑꯩꯅ ꯍꯥꯏꯔꯁꯨ ꯌꯥꯏ. ꯑꯩ ꯆꯥꯛ ꯆꯥꯏ ꯍꯥꯏꯔꯁꯨ ꯌꯥꯏ. ꯆꯥꯛ ꯆꯥꯏ ꯑꯩꯅ ꯍꯥꯏꯔꯁꯨ ꯌꯥꯏ. ꯑꯗꯣ ꯆꯥꯏ ꯍꯥꯏꯕ ꯚꯥꯔꯕꯀꯤ ꯐꯣꯝꯗꯣ ꯍꯣꯡꯗꯦ. ꯑꯗꯨꯅ ꯃꯅꯤꯄꯨꯔꯤꯗꯗꯤ ꯑꯦꯛꯇꯤꯞ ꯄꯦꯁꯤꯞ ꯍꯥꯏꯕꯁꯦ ꯂꯩꯇꯦ. ꯑꯦꯛꯇꯤꯞ ꯈꯛꯇ ꯁꯤꯟꯅꯩ. ꯃꯍ꯭ꯌꯝ ꯍꯥꯏꯕꯅ ꯑꯩꯒꯤꯗꯃꯛ. ꯃꯍ꯭ꯌꯝ. ꯑꯗꯩ ꯃꯠ ꯍꯥꯏꯕꯁꯤꯅ ꯑꯩꯉꯣꯟꯗꯒꯤ. ꯑꯗꯩ ꯃꯝꯃ ꯍꯥꯏꯕꯁꯤꯅ ꯑꯩꯒꯤ. ꯑꯗꯩ ꯃꯌꯤ ꯍꯥꯏꯕꯁꯤꯅ ꯑꯩꯉꯣꯟꯗ. ꯑꯩꯉꯣꯟꯗ ꯍꯥꯏꯕꯁꯦ ꯑꯩꯈꯣꯏ ꯃꯅꯤꯄꯨꯔꯤ ꯁꯤꯟꯅꯀꯥꯟꯗ ꯑꯩꯉꯣꯟꯗ ꯃꯈꯜ ꯑꯅꯤ ꯑꯍꯨꯝ ꯂꯩ. ꯑꯣꯕꯖꯦꯛ ꯑꯣꯏꯅ ꯁꯤꯟꯅꯕ ꯑꯩꯉꯣꯟꯗꯁꯨ. ꯑꯩꯕꯨ ꯍꯥꯏꯗꯧꯗ ꯑꯩꯉꯣꯟꯗ ꯍꯥꯏꯕꯁꯨ ꯂꯩ. ꯈꯨꯗꯝ ꯑꯣꯏꯅ ꯃꯥꯅ ꯑꯩꯉꯣꯟꯗ ꯌꯦꯡꯉꯛꯏ ꯍꯥꯏꯁꯦ ꯑꯩꯕꯨ ꯌꯦꯡꯉꯤ ꯍꯥꯏꯔꯤꯕꯅꯤ. ꯑꯗꯣ ꯑꯩꯕꯨꯒꯤ ꯃꯍꯨꯠꯇ ꯑꯩꯉꯣꯟꯗ ꯍꯥꯏꯗꯅ ꯃꯅꯤꯄꯨꯔꯗ ꯍꯥꯏꯅꯩ. ꯑꯗꯨꯒꯤ ꯑꯩꯉꯣꯟꯗꯗꯨ ꯅꯠꯇꯦ ꯁꯤꯒꯤ ꯃꯌꯤ ꯍꯥꯏꯁꯤꯗꯤ. ꯃꯌꯤ ꯍꯥꯏꯁꯤꯗꯤ ꯃꯅꯨꯡꯗ ꯅꯠꯇ꯭ꯔꯒ ꯃꯊꯛꯇ ꯑꯗꯨꯒꯤ ꯑꯔꯊꯗ ꯂꯥꯛꯀꯅꯤ. ꯃꯌꯤ ꯑꯩꯉꯣꯟꯗ. ꯑꯩ ꯏꯊꯛꯇ ꯍꯩꯅꯧ ꯇꯥꯔꯛꯑꯦ ꯍꯥꯏꯔꯣ. ꯍꯩꯅꯧ ꯄꯥꯝꯕꯤꯗꯨꯒꯤ ꯃꯈꯥꯗ ꯐꯝꯕ. ꯍꯩꯅꯧ ꯃꯨꯟꯕ ꯃꯇꯝ ꯑꯣꯏꯔꯕ ꯃꯦ, ꯖꯨꯟ ꯃꯈꯥꯗꯨꯗ ꯐꯝꯖꯥꯅꯤ. ꯑꯗꯨꯗ ꯅꯨꯡꯁꯤꯠ ꯁꯤꯠꯄꯗ ꯍꯩꯅꯧ ꯑꯃꯨꯟꯕꯗꯨ ꯀꯦꯜꯂꯛꯑꯕ ꯃꯊꯛꯇ. ꯑꯗ ꯑꯩꯉꯣꯟꯗ ꯅꯠꯇ꯭ꯔꯒꯅ ꯀꯣꯛꯇ ꯄꯣꯠ ꯑꯃ ꯊꯝꯃꯦ ꯍꯥꯏꯔꯣ. ꯅꯠꯇ꯭ꯔꯒ ꯑꯩꯒꯤ ꯃꯅꯨꯡꯗ ꯑꯥꯠꯃꯥ ꯂꯩ ꯍꯥꯏꯔꯣ. ꯃꯤꯑꯣꯏꯕꯒꯤ ꯃꯅꯨꯡꯗ ꯑꯥꯠꯃꯥ ꯂꯩ ꯍꯥꯏꯔꯣ. ꯑꯗꯩ ꯑꯩꯉꯣꯟꯗ ꯍꯥꯏꯔꯛꯑꯦ. ꯃꯅꯨꯡꯗ, ꯃꯊꯛꯇ. ꯑꯗꯨ ꯃꯇꯝꯗ ꯃꯌꯤ ꯍꯥꯏꯔꯛꯑꯅꯤ. ꯑꯗꯨꯅ ꯁꯤꯒꯤꯁꯤꯡꯁꯦ ꯌꯥꯝ ꯂꯥꯏꯅ ꯈꯪꯒꯦ ꯍꯥꯏꯔꯒꯗꯤ, ꯀꯃꯥꯏꯅ ꯅꯤꯡꯁꯤꯡꯒꯦ ꯍꯥꯏꯔꯒꯗꯤ ꯀꯃꯥꯏꯅ ꯇꯧꯕ ꯌꯥꯒꯦ ꯍꯥꯏꯕꯨ ꯁꯤꯒꯤ ꯑꯍꯝ, ꯃꯥꯝ, ꯃꯌꯥ, ꯃꯍ꯭ꯌꯝ, ꯃꯠ, ꯃꯝꯃ, ꯃꯌꯤ ꯍꯥꯏꯕ ꯋꯥꯍꯩꯁꯤꯡꯁꯦ ꯀꯔꯤꯒꯨꯝꯕ ꯁꯪꯁꯀ꯭ꯔꯤꯠ ꯄꯨꯟꯅ ꯇꯝꯃꯤꯟꯅꯕ, ꯁꯪꯁꯀ꯭ꯔꯤꯠ ꯊꯋꯥꯏ ꯌꯥꯎꯕ, ꯗꯤꯚꯥꯏꯟ ꯂꯥꯏꯐꯀꯤꯕꯨ ꯑꯣꯏꯔꯣ ꯅꯠꯇ꯭ꯔꯒ ꯗꯤꯚꯥꯏꯟ ꯂꯥꯏꯐ ꯅꯠꯇ꯭ꯔꯒꯁꯨ ꯈꯪꯅ ꯆꯥꯟꯅꯕ ꯃꯤ ꯄꯨꯟꯅ ꯁꯪꯁꯀ꯭ꯔꯤꯠ ꯇꯝꯃꯤꯟꯅꯕ ꯂꯩꯔꯒꯗꯤ ꯅꯣꯡ ꯐꯥꯗꯣꯛ ꯋꯥꯔꯤ ꯁꯥꯟꯅꯕ ꯃꯇꯝꯗ ꯅꯠꯇ꯭ꯔꯒꯅ ꯐꯣꯟꯗ ꯋꯥꯔꯤ ꯁꯥꯟꯅꯕꯗ ꯑꯣꯏꯔꯣ, ꯑꯗꯨꯒ ꯉꯁꯤ ꯑꯍꯝ ꯗꯨꯀꯥꯟ ꯆꯠꯂꯨꯅꯤ ꯍꯥꯏ ꯌꯥꯏ. ꯉꯁꯤ ꯑꯩ ꯗꯨꯀꯥꯟ ꯆꯠꯂꯨꯅꯤ ꯍꯥꯏꯗꯧꯅꯤ. ꯑꯗꯣ ꯃꯅꯤꯄꯨꯔꯤꯒꯤ ꯑꯩ ꯍꯥꯏꯕꯗꯣ ꯑꯗꯨꯒꯤ ꯃꯍꯨꯠꯇꯨꯗ ꯉꯁꯤ ꯑꯍꯝ ꯗꯨꯀꯥꯟ ꯆꯠꯂꯨꯅꯤ ꯁꯨꯃꯥꯏꯅ ꯍꯥꯏ ꯌꯥꯏ. ꯁꯤ
ꯑꯩꯒꯤ ꯑꯅꯧꯕ ꯀꯥꯔ ꯑꯃ ꯂꯩꯔꯛꯑꯦ ꯍꯥꯏꯗꯧꯕ ꯃꯍꯨꯠꯇꯨꯗ ꯀꯔꯤ ꯍꯥꯏ ꯌꯥꯒꯦꯕꯨ ꯃꯃꯥ ꯑꯅꯧꯕ ꯀꯥꯔ ꯑꯃ ꯂꯩꯔꯛꯑꯦ ꯍꯥꯏꯌꯦ. ꯃꯃꯥ ꯑꯩꯒꯤ ꯍꯥꯏꯕꯗꯤ ꯃꯍꯨꯠꯇ ꯁꯤ ꯃꯃꯥ ꯌꯨꯝꯅꯤꯁꯦ ꯑꯩꯒꯤ ꯌꯨꯝꯅꯤ ꯍꯥꯏꯗꯧꯕ ꯃꯍꯨꯠꯇ ꯁꯤ ꯃꯃꯥ ꯌꯨꯝꯅꯤ, ꯁꯤ ꯃꯃꯥ ꯀꯣꯂꯣꯝꯅꯤ. ꯀꯣꯂꯣꯝꯗꯨꯗꯤ ꯍꯥꯏꯕ ꯍꯩꯇ꯭ꯔꯦ, ꯑꯗꯨ ꯑꯣꯏꯔꯒꯁꯨ ꯀꯩꯁꯨ ꯀꯥꯏꯗꯦ, ꯃꯃꯥꯗꯣ ꯍꯥꯏꯕꯅꯤꯅ ꯑꯗꯨ ꯁꯤꯟꯅꯅꯕ. ꯃꯠ ꯑꯗꯨ ꯁꯤꯁꯨ ꯁꯤꯟꯅ ꯌꯥꯏ. ꯃꯠ ꯑꯩꯉꯣꯟꯗꯒꯤ ꯍꯥꯏꯕꯅꯤ. ꯅꯪꯅ ꯅꯍꯥꯟ ꯃꯠ ꯂꯨꯄꯥ 100 ꯂꯧꯈꯤ ꯍꯥꯏꯔꯣ. ꯃꯠ ꯍꯥꯏꯗꯣ ꯍꯥꯏꯕ ꯃꯇꯝꯗ ꯏꯀꯣꯏ ꯀꯣꯏꯒꯨꯝ ꯃꯥꯟꯗꯒꯨꯝ ꯇꯧꯕꯅꯤ. ꯑꯗꯨ ꯁꯪꯁꯀ꯭ꯔꯤꯠꯀꯤ ꯃꯠ ꯍꯥꯏꯁꯦ ꯑꯩꯉꯣꯟꯗꯒꯤ ꯍꯥꯏꯈ꯭ꯔꯕꯅꯤ. ꯃꯥꯅ ꯅꯍꯥꯟ ꯃꯠ ꯂꯨꯄꯥ 100 ꯂꯧꯈꯤ, ꯑꯩꯉꯣꯟꯗꯒꯤ ꯂꯨꯄꯥ 100 ꯂꯧꯈꯤ ꯍꯥꯏꯔꯅꯤ. ꯑꯗꯨ ꯑꯩꯉꯣꯟꯗꯒꯤ ꯃꯍꯨꯠꯇꯨꯗ ꯃꯠ ꯍꯥꯏꯕ ꯁꯥꯟꯅꯔꯣ. ꯑꯗꯨ ꯑꯣꯏꯔꯒꯗꯤ ꯑꯗꯩ ꯑꯃꯅ ꯃꯍ꯭ꯌꯝ ꯍꯥꯏꯔꯣ ꯑꯩꯒꯤꯗꯃꯛ. ꯃꯥꯅ ꯃꯍ꯭ꯌꯝ ꯂꯨꯄꯥ 100 ꯄꯣꯔꯛꯏ ꯑꯩꯒꯤꯗꯃꯛ. ꯃꯥꯅ ꯃꯍ꯭ꯌꯝ ꯃꯣꯕꯥꯏꯜ ꯑꯃ ꯂꯩꯔꯛꯏ, ꯑꯩꯒꯤꯗꯃꯛꯇ ꯃꯣꯕꯥꯏꯜ ꯑꯃ ꯂꯩꯔꯛꯏ ꯍꯥꯏꯕꯒꯤ ꯃꯍꯨꯠꯇ ꯃꯍ꯭ꯌꯝ. ꯋꯥ ꯉꯥꯡꯕ ꯃꯇꯝꯗ ꯃꯤ ꯁꯪꯁꯀ꯭ꯔꯤꯠ ꯇꯝꯃꯤꯟꯅꯕꯁꯤꯡ ꯃꯔꯛ ꯃꯔꯛꯇ ꯁꯪꯁꯀ꯭ꯔꯤꯠꯀꯤ ꯁꯤꯒꯤ ꯋꯥꯍꯩꯁꯤꯡꯁꯦ ꯊꯦꯠꯂꯒ ꯁꯤꯖꯤꯟꯅꯔꯣ. ꯑꯗꯨ ꯑꯣꯏꯔꯗꯤ ꯀꯥꯎꯔꯔꯣꯏ, ꯏꯔꯥꯏ ꯂꯥꯏ ꯈꯪꯒꯗꯧ. ꯏꯔꯥꯏ ꯂꯥꯏ ꯈꯪꯕꯗꯤ ꯈꯪꯉꯦ ꯍꯧꯖꯤꯛ ꯏꯔꯥꯏ ꯂꯥꯏꯅ, ꯀꯥꯎꯕꯗꯨ ꯊꯨꯕꯅꯤ. ꯀꯩꯒꯤꯅꯣꯗꯤ ꯑꯃꯨꯛꯇ ꯁꯤꯟꯅꯗꯕꯅꯤꯅ. ꯅꯨꯡꯇꯤꯒꯤ ꯋꯥꯔꯤ ꯁꯥꯟꯅꯀꯥꯟꯗ ꯁꯤꯟꯅꯔꯒꯗꯤ ꯀꯥꯎꯔꯔꯣꯏ. ꯑꯍꯪꯀꯥꯔ ꯍꯥꯏꯗꯣ ꯁꯤꯗꯩ ꯁꯦꯝꯃꯤꯅꯤ. ꯑꯍꯝ ꯍꯥꯏꯁꯤꯗꯒꯤ ꯑꯍꯝꯀꯥꯔ ꯍꯥꯏꯗꯣ ꯑꯅꯨꯁ꯭ꯋꯥꯔ ꯑꯣꯟꯈ꯭ꯔꯦ ꯑꯍꯪꯀꯥꯔ ꯍꯥꯏꯗꯅ. ꯍꯧꯖꯤꯛ ꯁꯟꯙꯤꯒꯤꯅꯤ. ꯃ ꯂꯩꯔꯤꯁꯦ ꯑꯅꯨꯁ꯭ꯋꯥꯔ ꯑꯣꯜꯂꯛꯄꯁꯨ ꯌꯥꯎꯅꯤ, ꯃꯥꯒꯤ ꯃꯁꯛ ꯍꯣꯡꯉꯛꯀꯅꯤ. ꯃꯣ ꯑꯅꯨꯁ꯭ꯋꯥꯔꯍ ꯍꯥꯏꯗꯅ ꯄꯗꯥꯟꯇꯗ ꯂꯩꯕ ꯃꯥ ꯁꯤꯁꯦ ꯑꯅꯨꯁ꯭ꯋꯥꯔ ꯑꯣꯜꯂꯤ ꯍꯥꯏꯗꯅ ꯑꯇꯩ ꯑꯇꯩ ꯅꯤꯌꯣꯝ ꯃꯌꯥꯝ ꯑꯃꯁꯨ ꯂꯩꯔꯤ. ꯑꯗꯨꯗꯤ ꯒ꯭ꯔꯥꯃꯥꯔꯒꯤ ꯁꯪꯁꯀ꯭ꯔꯤꯠ ꯚ꯭ꯌꯥꯀꯔꯟ ꯇꯧꯔꯛꯄ ꯃꯇꯝꯗ ꯃꯌꯥꯝ ꯁꯣꯏꯗꯅ ꯈꯪꯒꯅꯤ. ꯑꯗ ꯑꯃꯨꯛ ꯌꯦꯡꯉꯁꯤ. ꯑꯍꯝ ꯍꯥꯏꯁꯦ ꯚꯒꯋꯠ ꯒꯤꯇꯥꯒꯤ ꯑꯇꯩ ꯑꯇꯩ ꯃꯐꯝ ꯃꯌꯥꯝꯗꯁꯨ ꯌꯥꯎꯅꯤ. ꯑꯗꯨ ꯁꯠ ꯅꯤꯡꯁꯤꯡꯉꯛꯄ ꯈꯔꯅꯤ ꯁꯤꯗꯩꯗ ꯄꯤꯔꯤꯕꯁꯤ. ꯚꯒꯋꯠ ꯒꯤꯇꯥꯒꯤ ꯑꯍꯝ ꯍꯥꯏꯕꯁꯦ ꯚꯒꯋꯠ ꯒꯤꯇꯥꯒꯤ 19 ꯁꯨꯕ ꯑꯙ꯭ꯌꯥꯏ ꯑꯗꯨꯒ 63 ꯁꯨꯕ ꯁ꯭ꯂꯣꯛꯇ ꯊꯦꯡꯅꯒꯅꯤ. ꯌꯦꯡꯁꯤ. ꯁꯤꯗꯗꯤ ꯁꯤ ꯂꯩꯔꯦ. ꯑꯍꯝ ꯍꯥꯏꯁꯦ ꯁꯤꯅꯤ. ꯁꯔꯚ ꯙꯔꯃꯥꯟ ꯄꯔꯤꯇ꯭ꯌꯖ ꯁꯤꯅꯤ. 19 ꯁꯨꯕ ꯑꯙ꯭ꯌꯥꯏ 63 ꯁꯨꯕ ꯁ꯭ꯂꯣꯛ. ꯁꯤ ꯂꯩꯔꯦ ꯑꯍꯝ. ꯃꯗꯣ ꯑꯅꯨꯁ꯭ꯋꯥꯔ ꯑꯣꯟꯈ꯭ꯔꯦ. ꯁꯟꯙꯤꯒꯤꯅꯤ ꯁꯤꯗꯤ. ꯑꯗꯨ ꯁꯤꯗꯁꯨ ꯑꯃ ꯂꯩꯔꯦ. ꯃꯥꯝ ꯍꯥꯏꯕ ꯑꯃꯁꯨ ꯂꯩꯔꯦ ꯁꯤꯗ. ꯃꯥꯝꯁꯨ ꯂꯥꯛꯑꯦ, ꯑꯍꯝꯁꯨ ꯂꯥꯛꯑꯦ, ꯃꯥꯝꯁꯨ ꯂꯥꯛꯑꯦ. ꯁꯤꯗꯤ ꯑꯥꯔꯊꯗꯤ ꯂꯥꯏꯔꯤꯛꯇꯒꯤ ꯀꯣꯟꯅ ꯌꯦꯡꯕꯤꯔꯣ ꯃꯌꯥꯝ. ꯑꯗꯨꯗꯒꯤ ꯒꯤꯇꯥꯒꯤ ꯃꯥꯝꯁꯨ ꯂꯩꯔꯦ, ꯃꯃ ꯂꯩꯈ꯭ꯔꯦ ꯑꯅꯤ. ꯁꯤꯒꯤ ꯑꯍꯥꯟꯕꯒꯤꯁꯤ. ꯁꯤꯒꯤ ꯑꯍꯝ ꯂꯩꯈ꯭ꯔꯦ, ꯃꯥꯝ ꯂꯩꯈ꯭ꯔꯦ ꯑꯅꯤ ꯍꯧꯖꯤꯛꯀꯤꯗꯨꯗ ꯊꯦꯡꯅꯈ꯭ꯔꯦ. ꯑꯗꯩ ꯒꯤꯇꯥꯒꯤ 13 ꯁꯨꯕ ꯁ꯭ꯂꯣꯛ, 13 ꯁꯨꯕ ꯁ꯭ꯂꯣꯛ, 13 ꯁꯨꯕ ꯑꯙ꯭ꯌꯥꯏ, 18 ꯁꯨꯕ ꯁ꯭ꯂꯣꯛ, 14 ꯁꯨꯕ ꯁ꯭ꯂꯣꯛ ꯑꯗꯨꯝ ꯌꯦꯡꯉꯁꯤ. ꯁꯤꯗ ꯀꯔꯤ ꯌꯥꯎꯗꯣꯏꯅꯣ? ꯃꯌꯥ ꯍꯥꯏꯕꯁꯨ ꯌꯥꯎꯗꯣꯏꯕ. ꯃꯌꯥ ꯑꯩꯅ ꯄꯦꯁꯤꯞꯇꯣ. 13 ꯁꯨꯕ ꯑꯙ꯭ꯌꯥꯏ, 18 ꯁꯨꯕ ꯁ꯭ꯂꯣꯛ. ꯁꯤꯅ 18 ꯁꯨꯕ, ꯁꯤꯅ 14 ꯁꯨꯕ. ꯁꯤꯗ ꯂꯩꯔꯦ. ꯏꯗꯝ ꯑꯗ꯭ꯌ ꯃꯌꯥ ꯂബ്ꯙꯝ. ꯁꯤ ꯂꯩꯔꯦ. ꯃꯌꯥ. ꯁꯤꯗꯁꯨ ꯂꯩꯔꯦ. ꯑꯁꯧ ꯃꯌꯥ ꯃꯈꯥꯗꯁꯨ ꯂꯩꯔꯦ. ꯑꯁꯧ ꯃꯌꯥ ꯑꯩꯒꯤꯗꯃꯛ. ꯃꯌꯥ ꯍꯥꯏꯁꯤꯅ ꯑꯩꯅ. ꯃꯍ꯭ꯌꯝ ꯍꯥꯏꯔꯒꯅ ꯑꯩꯒꯤꯗꯃꯛ. ꯃꯌꯥ ꯑꯩꯅ ꯄꯦꯁꯤꯞꯇ ꯁꯤꯟꯅꯩ. ꯃꯍ꯭ꯌꯝ ꯍꯥꯏꯕꯁꯤꯗꯤ ꯚꯒꯋꯠ ꯒꯤꯇꯥꯗ ꯃꯍ꯭ꯌꯝ ꯍꯥꯏꯕꯁꯦ ꯌꯥꯎꯗꯤ ꯌꯥꯎꯔꯝꯒꯅꯤ, ꯑꯗꯣ ꯀꯥꯎꯈ꯭ꯔꯦ. ꯏꯔꯥꯏ ꯂꯥꯏꯅ ꯊꯣꯛꯂꯛꯄꯗꯗꯤ ꯁꯤ ꯚꯥꯒꯋꯇꯝꯒꯤꯅꯤ. ꯁꯤꯒꯤ ꯁ꯭ꯂꯣꯛꯁꯦ ꯑꯦꯀꯥꯗꯁ ꯁ꯭ꯀꯟꯗ, ꯑꯦꯀꯥꯗꯁ ꯑꯙ꯭ꯌꯥꯏ, 39 ꯁꯨꯕ ꯁ꯭ꯂꯣꯛ. ಶ್ರೀಮದ್ ಭಾಗವತಂ, ಭಾಗವತ್ ಮಹಾಪುರಾನ್ಗೆ.
ꯚꯥꯒꯋꯠ ꯃꯍꯥꯄꯨꯔꯥꯟꯒꯤ 38 ꯁꯨꯕ ꯁ꯭ꯂꯣꯛ ꯁꯤꯗꯩꯁꯤꯗ ꯃꯍꯤꯝ ꯌꯥꯎꯔꯦ ꯃꯥꯗꯣ ꯁꯟꯙꯤꯒꯤ ꯃꯇꯨꯡ ꯏꯟꯅ ꯑꯅꯨꯁ꯭ꯋꯥꯔ ꯑꯣꯟꯈ꯭ꯔꯦ ꯃꯍ꯭ꯌꯝ ꯑꯩꯒꯤꯗꯃꯛ ꯑꯗꯩ ꯃꯊꯪꯗꯁꯦ ꯃꯠ ꯑꯩꯉꯣꯟꯗꯒꯤ ꯍꯥꯏꯕꯁꯤꯅ ꯒꯤꯇꯥꯒꯤ 19 ꯁꯨꯕ ꯑꯙ꯭ꯌꯥꯏ 59 ꯁꯨꯕ ꯁ꯭ꯂꯣꯛ ꯑꯇꯩ ꯃꯐꯝꯗꯁꯨ ꯌꯥꯝ ꯌꯥꯎꯕꯅꯤ ꯒꯤꯇꯥꯒꯤ 19 ꯁꯨꯕ ꯁ꯭ꯂꯣꯛ 19 ꯁꯨꯕ ꯑꯙ꯭ꯌꯥꯏ 59 ꯁꯨꯕ ꯁ꯭ꯂꯣꯛ 59 ꯁꯤ ꯂꯩꯔꯦ 19 59 ꯁꯤ ꯂꯩꯔꯦ ꯁꯤꯒꯤ ꯁ꯭ꯂꯣꯛꯁꯦ ꯃꯠ ꯆꯤꯠꯇ ꯇꯥꯗꯨ ꯆꯥ ꯑꯣꯟꯈ꯭ꯔꯦ ꯁꯤꯗꯩꯗ ꯃꯠꯇ ꯇꯥꯅꯤ ꯁꯤ ꯇꯥꯗꯨ ꯆꯥ ꯑꯣꯟꯈ꯭ꯔꯦ ꯁꯤꯗ ꯃꯠ ꯑꯁꯤꯅ ꯁꯤꯗꯁꯨ ꯂꯩꯔꯦ ꯁꯤꯗꯗꯤ ꯁꯦꯡꯅ ꯂꯩꯔꯦ ꯃꯠ ꯍꯥꯏꯗꯅ ꯇꯥ ꯑꯣꯏꯅ ꯁꯟꯙꯤ ꯑꯣꯜꯂꯀꯥꯟꯗ ꯁꯟꯙꯤ ꯇꯧꯔꯀꯥꯟꯗ ꯁꯤꯒꯤꯁꯦ ꯆꯥ ꯑꯣꯟꯈ꯭ꯔꯦ ꯁꯤꯗꯗꯤ ꯇꯥꯗꯨ ꯇꯁꯦꯡꯅ ꯑꯗꯨꯝ ꯂꯩꯔꯦ ꯑꯗꯒꯤ ꯃꯌꯤ ꯍꯥꯏꯕꯗꯨꯅ ꯑꯩꯉꯣꯟꯗ ꯍꯥꯏꯕꯁꯦ 10:58 ꯁꯨꯕꯗ ꯁꯤꯗ ꯃꯌꯤꯁꯤ ꯂꯩꯔꯦ ꯁꯤꯗꯁꯨ ꯃꯠꯁꯨ ꯂꯩꯔꯦ ꯃꯠ ꯄꯔꯥ ꯁꯤꯗꯁꯨ ꯃꯠ ꯑꯃꯁꯨ ꯂꯩꯔꯦ ꯁꯤ ꯃꯌꯤ ꯑꯩꯉꯣꯟꯗ ꯁꯤ ꯃꯃꯥ 3 ꯁꯨꯕꯁꯦ ꯃꯃꯥ ꯒꯤꯇꯥꯒꯤ 35 ꯁꯨꯕ ꯑꯙ꯭ꯌꯥꯏ 3 ꯁꯨꯕ ꯁ꯭ꯂꯣꯛ ꯃꯃꯥ 35 ꯁꯨꯕ ꯑꯙ꯭ꯌꯥꯏ 3 ꯁꯨꯕ ꯁ꯭ꯂꯣꯛ ꯁꯤ ꯂꯩꯔꯦ ꯁꯤꯗ ꯀꯔꯤ ꯅꯇꯠ ꯚꯥꯁꯌते ꯁꯨꯔꯌꯣ ꯅꯁꯁꯥꯡꯀꯣ ꯅ ꯄꯥवकः ꯌꯠꯀꯠꯊꯨꯝ ꯅ ꯅꯤवर्तन्ते ꯇꯠꯙꯥꯃ ꯄꯔꯃꯝ ꯃꯃ ꯑꯩꯒꯤ ꯃꯃꯥ ꯍꯥꯏꯗꯤ ꯑꯩꯒꯤ ꯙꯥꯝꯅꯤ ꯑꯗꯨꯅ ꯑꯍꯝ ꯍꯥꯏꯔꯗꯤ ꯑꯩ ꯃꯥꯝ ꯍꯥꯏꯔꯗꯤ ꯑꯩꯕꯨ ꯃꯌꯥ ꯑꯩꯅ ꯃꯍ꯭ꯌꯝ ꯑꯩꯒꯤꯗꯃꯛ ꯃꯠ ꯑꯩꯉꯣꯟꯗꯒꯤ ꯃꯃꯥ ꯑꯩꯒꯤ ꯃꯌꯤ ꯑꯩꯉꯣꯟꯗ ꯍꯔꯤ ꯑꯣꯝ ꯇꯠ ꯁꯠ